Kanglai wari na chu mutabiriba miyam pumnamakpu ahanbamaktada ikai kumnabaga loinana ikok nona khurumjari. Ngasi amuk phunga wari singbul-dagi lamlaimagi thaujal haiba wari ama amuk taminasi. Thaina mamangaida laibak amada yamna luna chana tinnajaba nupa ahumkhak lairamboire. Makhoi ahumsi laushing shingi thamoi sengi mathauna su lei. Makhoi ahummak ningthauna su yamna chali. Ningthauna makhoi gi mathauna maringjeng khangduna luna chana tawbirami. Matam khara lairaga hairiba laibak asida thangnaba laibaki ningthauna landarak poire. Ningthauna makhoi ahumbu kaukhatlaga hairak poire. Maru nakhoi ahumgi thauna ai khangi. Handak yumthangnaba laibakna landarak libasi nakhoi ahumna maithiba pidaba yadre. Lan asi aikhoina hek ngambada nakhoi ahumda ai laibak tangkhai ama pigani. Ani shuba ningthaugum nungaina palhangani. Wa asi tabada harauraduna makhoi ahumna kanna honaduna landarak liba ningthaudu irai laina maithiba piredo. Adubu lan loiraba matamdadi ningthaudu hainakhiba wa ngaktredo. Makhoi ahumda laibak tangkhai ama piyu haiba yadredo. Ningthauga khanabadagi maraibak thadokduna atokpa laibak amada lakla boire. Makhoi ahumna umang phauduna asum lakpada numit takhiduna khongnang amagi makhongda ahing yarekla boire. Makhoi ahumgi marakta ani amana tumlaga khwaidagi naha oibaduna shanglamni. Mana tumdana sum shangduna lairingaida nongyai yorakpa adu waida lamlaima ima adu thorakla boire. Matamduda lamlaima ima aduna naha aduda shangau ama piraga hairaklamni. Se shangau si lau masidagi nangna lauthokningba sel lauthoku. Lauthokpa loiba nairoi. Aduga mingonda dati haidokanu. Asi hairamlaga lamlaima ima adu mangkhredo. Tumlamba nupa anina hagulakpada lamlaima thengnaruba naha aduna haidokningbana khangba ngamdraduna thaudok adu amatta chithadana tamledo. Mathangi numita yai maduna shanglaga ahalga nahagadu tumlamni. Ngarangumna nongyai hek yorakpada lamlaima ima adu amuk thoraklaga shangliba nupa aduda khulai ama piraga hairak poire. Masida hek yengbada uningba pumnamak uba phangani. Aduga mingonda dati haidokanu asi hairamlaga lamlaima ima adu mangkhredo. Tumlamba nupa aniduna hagulakpada lamlaima thengnaruba mi aduna thaudoksing adu amatta chithadana tamla boire. Mathangi ahingda khwaidagi ahal oibaduna shanglaga naha anidu amuk tumla boire. Adugi numitasu lamlaima ima adu amuk thoraktuna shan machina shaba shinga ama piraga hairamni. Shinga asina hek khongbada prithibigi mi pumnamak tillani. Asi hairamlaga lamlaima ima adu mangthokkhredo. Nongalaga ahal aduna marup naha aniduda wafam adu tamthokredo. Mitrangi khulai ahumdu puraduna lam koiba ahum adu awang pangna khongsalak poire. Makha chatlaga mata chaba mafam ama yenglaga mitrangi shengaudagi sel lauthoklaga fajaraba kunung ama saredo. Aduga manai masega loinana makhoi ahumdu nungaina leira boire. Nongma makhoi ahumna makhoi bu tanthorakpa ningthau adubu chak kauredo. Ningthauga loinana chak chaba lakhibi
ꯑꯁꯤꯡꯕꯤ ꯃꯆꯥꯅꯨꯄꯤ ꯑꯗꯨꯅ ꯈꯟꯕꯣꯏꯔꯦ ꯏꯄꯥꯅ ꯇꯥꯟꯊꯣꯛꯈꯤꯕ ꯅꯨꯄꯥ ꯑꯍꯨꯝꯁꯤꯅ ꯑꯁꯨꯛ ꯊꯨꯅ ꯏꯅꯥꯛ ꯈꯨꯟꯈ꯭ꯔꯤꯕꯁꯤ ꯃꯔꯝ ꯑꯃꯗꯤ ꯁꯣꯏꯗꯅ ꯂꯩꯔꯝꯒꯅꯤ ꯃꯁꯤ ꯈꯜꯂꯗꯨꯅ ꯅꯨꯄꯥ ꯑꯍꯨꯝꯗꯨ ꯑꯃꯨꯛ ꯃꯈꯣꯏꯅ ꯀꯣꯅꯨꯡꯗ ꯆꯥꯛ ꯀꯧꯔꯦꯗꯣ ꯃꯈꯣꯏ ꯑꯍꯨꯝꯒꯤ ꯃꯁꯥꯗ ꯈꯨꯠꯂꯥꯏ ꯑꯍꯨꯝꯈꯛ ꯏꯊꯥ ꯊꯥꯗꯣꯛꯇꯕꯤꯗ ꯂꯩꯕ ꯎꯕꯗ ꯅꯤꯡꯊꯧꯒꯤ ꯃꯆꯥꯅꯨꯄꯤ ꯑꯗꯨꯅ ꯌꯥꯝꯅ ꯆꯤꯡꯅꯔꯝꯃꯤ ꯃꯥꯅ ꯈꯜꯂꯤ ꯈꯨꯠꯂꯥꯏꯁꯤꯡ ꯑꯁꯤ ꯁꯣꯏꯗꯅ ꯃꯇꯤꯛ ꯃꯒꯨꯟ ꯂꯩꯕ ꯇꯥꯏ ꯑꯗꯨꯅ ꯈꯛ ꯊꯥꯗꯣꯛꯇ꯭ꯔꯤꯕꯅꯤ ꯂꯧꯔꯒꯦ ꯈꯜꯂꯗꯨꯅ ꯃꯈꯣꯏꯅ ꯇꯨꯝꯅ ꯍꯤꯞꯅꯗꯨꯅ ꯄꯣꯊꯥꯔꯤꯉꯩꯗ ꯆꯞ ꯃꯥꯟꯅꯕ ꯑꯍꯨꯝꯈꯛ ꯁꯥꯔꯒ ꯊꯝꯖꯤꯜꯂꯦꯗꯣ ꯑꯁꯦꯡꯕꯗꯨꯅ ꯂꯣꯠꯁꯤꯟꯗꯨꯅ ꯊꯝꯈ꯭ꯔꯦꯗꯣ ꯅꯣꯡꯉꯥꯜꯂꯦ ꯑꯗꯨꯕꯨ ꯅꯤꯡꯊꯧꯁꯨ ꯃꯆꯥꯅꯨꯄꯤꯁꯨ ꯃꯅꯥꯏ ꯃꯁꯦꯜꯁꯨ ꯑꯃꯠꯇ ꯎꯗꯕꯗꯨꯗ ꯉꯛꯂꯗꯨꯅ ꯎꯅꯤꯡꯕꯇ ꯎꯕ ꯉꯝꯕ ꯈꯨꯠꯂꯥꯏ ꯑꯗꯨ ꯄꯥꯏꯈꯠꯇꯨꯅ ꯌꯦꯡꯕꯗ ꯃꯍꯨꯠ ꯁꯤꯟꯗꯣꯛꯈ꯭ꯔꯕꯅꯤꯅ ꯎꯗ꯭ꯔꯦꯗꯣ ꯁꯤꯡꯒꯥꯗꯨ ꯑꯃꯨꯛ ꯄꯥꯏꯈꯠꯇꯨꯅ ꯈꯣꯡꯂꯨꯕꯗꯁꯨ ꯃꯤ ꯀꯅꯥ ꯑꯃꯠꯇ ꯂꯥꯛꯇ꯭ꯔꯦꯗꯣ ꯇꯥꯟꯖꯥꯁꯤꯗ ꯅꯤꯡꯊꯧꯅ ꯃꯅꯥꯏꯁꯤꯡ ꯊꯥꯖꯤꯟꯗꯨꯅ ꯃꯈꯣꯏ ꯑꯍꯨꯝꯕꯨ ꯇꯞ ꯇꯥꯅ ꯐꯨꯍꯜꯂꯒ ꯀꯣꯅꯨꯡꯗꯒꯤ ꯇꯥꯟꯊꯣꯛꯈ꯭ꯔꯕꯣꯏꯔꯦ ꯃꯈꯣꯏ ꯑꯍꯨꯝ ꯂꯝꯕꯤ ꯀꯥꯏꯅꯗꯨꯅ ꯃꯥꯒꯤ ꯊꯋꯥꯏ ꯍꯤꯡꯅꯕ ꯆꯦꯟꯅꯈ꯭ꯔꯦꯗꯣ ꯃꯈꯥ ꯄꯥꯡꯅ ꯆꯠꯈꯤꯕ ꯅꯍꯥ ꯑꯗꯨꯅ ꯅꯨꯃꯤꯠ ꯇꯥꯊꯣꯛꯈꯤꯕꯗꯒꯤ ꯍꯩꯕꯤ ꯃꯈꯣꯡ ꯑꯃꯗ ꯂꯦꯛꯅꯅꯕ ꯁꯦꯝ ꯁꯥꯔꯦ ꯆꯥꯛ ꯂꯥꯃꯟꯗꯨꯅ ꯄꯥꯜꯂꯤꯕ ꯍꯩꯕꯤ ꯑꯗꯨ ꯑꯃ ꯍꯦꯛꯂꯒ ꯀꯣꯛ ꯆꯥꯊꯣꯛꯂꯨꯔꯦ ꯍꯩꯕꯤ ꯑꯗꯨ ꯆꯥꯔꯨꯕꯗ ꯅꯍꯥ ꯑꯗꯨꯒꯤ ꯃꯅꯥꯇꯣꯟꯗꯨ ꯑꯁꯨꯝ ꯁꯥꯡꯗꯣꯛꯈ꯭ꯔꯦꯗꯣ ꯃꯅꯥꯇꯣꯟꯗꯨ ꯊꯤꯡꯕ ꯌꯥꯗꯅ ꯖꯤꯔꯤ ꯖꯤꯔꯤ ꯁꯥꯡꯗꯣꯛꯄꯅ ꯑꯋꯥꯡ ꯄꯥꯡꯅ ꯆꯠꯈꯤꯕ ꯃꯔꯨꯞ ꯑꯅꯤꯗꯨꯅ ꯂꯩꯔꯤꯕ ꯃꯐꯝ ꯑꯗꯨ ꯌꯧꯈ꯭ꯔꯦꯗꯣ ꯑꯉꯛꯄ ꯊꯧꯗꯣꯛ ꯑꯗු ꯎꯕꯗ ꯃꯈꯣꯏ ꯑꯅꯤꯅ ꯃꯅꯥꯇꯣꯟꯒꯤ ꯈꯨꯡꯒꯨꯜ ꯂꯤꯗꯨꯅ ꯂꯥꯛꯄꯗ ꯍꯩꯕꯤ ꯃꯈꯣꯡꯗ ꯅꯨꯄꯥ ꯑꯃ ꯃꯅꯥꯇꯣꯟ ꯁꯥꯡꯗꯣꯛꯈꯤꯕꯒꯤ ꯑꯔꯨꯝꯕ ꯑꯃꯗꯤ ꯑꯅꯥꯕ ꯃꯩꯆꯥꯛ ꯈꯥꯡꯕ ꯉꯝꯗ꯭ꯔꯗꯨꯅ ꯂꯩꯃꯥꯏꯗ ꯑꯣꯟ ꯊꯣꯏꯅ ꯈꯥꯡꯂꯝꯕ ꯑꯗꯨ ꯊꯦꯡꯅꯔꯨꯔꯦ ꯍꯪꯅꯔꯛꯄꯗ ꯃꯈꯣꯏꯒꯤ ꯃꯔꯨꯞ ꯅꯍꯥꯗꯨꯅꯤ ꯍꯥꯏꯕ ꯈꯪꯂꯦꯗꯣ ꯅꯨꯃꯤꯠꯇꯨꯒꯤ ꯑꯍꯤꯡꯗꯨꯃ ꯃꯈꯣꯏ ꯍꯩꯕꯤ ꯃꯈꯣꯡꯗ ꯑꯗꯨꯝ ꯂꯦꯛꯂꯕꯣꯏꯔꯦ ꯑꯊꯦꯡꯕ ꯑꯍꯤꯡ ꯅꯣꯡꯌꯥꯏ ꯌꯧꯔꯛꯄꯗ ꯍꯥꯟꯅ ꯈꯣꯡꯅꯥꯡ ꯃꯈꯣꯡꯗ ꯊꯦꯡꯅꯈꯤꯕ ꯂꯝꯂꯩꯃ ꯏꯃꯥ ꯑꯗꯨ ꯑꯃꯨꯛ ꯍꯟꯅ ꯊꯣꯔꯛꯂꯦꯗꯣ ꯋꯥꯔꯤ ꯁꯥꯟꯅꯔꯕ ꯃꯇꯨꯡꯗ ꯂꯝꯂꯩꯃ ꯏꯃꯥ ꯑꯗꯨꯅ ꯃꯅꯥꯇꯣꯟ ꯁꯥꯡꯗꯣꯛꯂꯤꯕ ꯅꯨꯄꯥ ꯑꯗꯨꯗ ꯍꯩꯕꯤ ꯑꯀꯪꯕ ꯃꯆꯦꯠ ꯑꯃ ꯄꯤꯖꯕꯗꯒꯤ ꯃꯅꯥꯇꯣꯟ ꯑꯁꯥꯡꯕ ꯑꯗꯨ ꯑꯁꯨꯝ ꯇꯦꯟꯁꯤꯟꯈꯤꯗꯨꯅ ꯍꯥꯟꯅꯒꯤ ꯐꯤꯕꯝꯗ ꯄꯣꯞ ꯇꯥꯔꯕꯣꯏꯔꯦ ꯊꯧꯗꯣꯛ ꯑꯗꯨ ꯎꯕꯗ ꯃꯈꯣꯏ ꯑꯍꯨꯝꯃꯛ ꯍꯔꯥꯎꯔꯦꯗꯣ ꯃꯗꯨꯗꯒꯤ ꯃꯈꯣꯏꯅ ꯂꯝꯂꯩꯃ ꯏꯃꯥꯗ ꯍꯧꯈꯤꯕ ꯊꯧꯗꯣꯛ ꯄꯨꯝꯅꯃꯛ ꯇꯝꯗꯨꯅ ꯇꯥꯍꯜꯂꯦ ꯂꯝꯂꯩꯃ ꯏꯃꯥꯅ ꯇꯥꯛꯄꯒꯤ ꯃꯇꯨꯡ ꯏꯟꯅ ꯍꯩꯕꯤ ꯑꯁꯪꯕ ꯈꯔꯒ ꯑꯀꯪꯕ ꯈꯔꯒ ꯄꯨꯔꯗꯨꯅ ꯅꯤꯡꯊꯧ ꯃꯆꯥꯅꯨꯄꯤꯒꯤ ꯃꯐꯝꯗ ꯂꯃꯟ ꯈꯨꯝꯅꯕꯒꯤꯗꯃꯛꯇ ꯀꯣꯅꯨꯡ ꯇꯥꯅ ꯂꯥꯛꯂꯕꯣꯏꯔꯦ ꯀꯣꯅꯨꯡ ꯃꯌꯥ ꯌꯧꯕꯗ ꯃꯔꯨꯞ ꯑꯍꯨꯝꯗꯨ ꯌꯨꯝ ꯑꯃꯗ ꯂꯣꯠꯇꯨꯅ ꯂꯩꯔꯦꯗꯣ ꯑꯗꯨꯒ ꯀꯣꯅꯨꯡꯒꯤ ꯆꯥꯛ ꯊꯣꯡꯕ ꯅꯨꯄꯥ ꯑꯃꯗ ꯂꯣꯟꯅ ꯉꯥꯡꯅꯔꯒ ꯅꯤꯡꯊꯧ ꯃꯆꯥꯅꯨꯄꯤꯒꯤ ꯆꯥꯛꯂꯨꯛꯇ ꯃꯁꯛ ꯎꯍꯟꯗꯅ ꯍꯩꯕꯤ ꯑꯁꯪꯕ ꯃꯆꯦꯠ ꯑꯃ ꯍꯥꯞꯆꯤꯜꯍꯜꯂꯦ ꯍꯩꯕꯤ ꯑꯁꯪꯕ ꯃꯆꯦꯠ ꯑꯃ ꯌꯥꯎꯈꯤꯕ ꯆꯥꯛ ꯑꯗꯨ ꯆꯥꯔꯨꯕꯗꯒꯤ ꯅꯤꯡꯊꯧ ꯃꯆꯥꯅꯨꯄꯤꯒꯤ ꯃꯅꯥꯇꯣꯟꯗꯨ ꯈꯪꯍꯧꯗꯅ ꯄꯪꯁꯥꯡꯗ ꯁꯥꯡꯗꯣꯔꯛꯂꯦꯗꯣ ꯅꯤꯡꯊꯧ ꯃꯆꯥꯅꯨꯄꯤꯗꯨ ꯅꯥꯇꯣꯟ ꯁꯥꯡꯗꯣꯛꯄꯒꯤ ꯑꯅꯥꯕ ꯈꯥꯡꯕ ꯉꯝꯗ꯭ꯔꯗꯨꯅ ꯑꯌꯨ ꯍꯥꯏꯔꯗꯨꯅ ꯐꯃꯨꯡꯗ ꯑꯣꯟꯅ ꯊꯣꯏꯅ ꯈꯥꯡꯉꯕꯣꯏꯔꯦ ꯄꯥꯎ ꯑꯁꯤ ꯂꯩꯕꯥꯛ ꯄꯨꯝꯕ ꯇꯥꯅꯔꯦ ꯅꯤꯡꯊꯧꯅ ꯂꯩꯕꯥꯛ ꯁꯤꯟꯕ ꯊꯨꯡꯅ ꯂꯥꯎꯊꯣꯛꯂꯝꯃꯤ ꯅꯥꯇꯣꯟ ꯁꯥꯡꯗꯣꯛꯄꯒꯤ ꯑꯀꯤꯕ ꯐꯪꯂꯕ ꯂꯩꯅꯥ ꯑꯁꯤꯕꯨ ꯂꯥꯌꯦꯡꯗꯨꯅ ꯐꯍꯟꯕ ꯉꯝꯕ ꯅꯨꯄꯥꯗ ꯅꯤꯡꯊꯧꯒꯤ ꯃꯆꯥꯅꯨꯄꯤ ꯂꯨꯍꯣꯡꯒꯅꯤ ꯍꯥꯏꯔꯗꯨꯅ ꯋꯥ ꯑꯁꯤ ꯇꯥꯕꯗ ꯃꯔꯨꯞ ꯑꯍꯨꯝ ꯇꯥꯅꯔꯒ ꯅꯍꯥ ꯑꯗꯨꯕꯨ ꯃꯥꯏꯕ ꯑꯣꯏꯅ ꯅꯤꯡꯊꯧ ꯃꯆꯥꯅꯨꯄꯤꯒꯤ ꯑꯅꯥꯕ ꯂꯥꯌꯦꯡꯂꯨꯅꯕ ꯊꯥꯈ꯭ꯔꯦꯗꯣ ꯅꯍꯥ ꯑꯁꯤꯅ ꯅꯤꯡꯊꯧꯒꯤ ꯀꯣꯅꯨꯡ ꯃꯅꯨꯡꯗ ꯆꯪꯂꯛꯂꯒ ꯅꯤꯡꯊꯧꯗ ꯅꯆꯥ ꯏꯕꯦꯝꯃꯒꯤ ꯑꯅꯥꯕꯁꯤ ꯂꯥꯏꯕꯛ ꯑꯃꯨꯛꯇꯪ ꯌꯦꯡꯖꯒꯦ ꯍꯥꯏꯔꯨꯔꯦ
ꯅꯤꯡꯊꯧꯅ ꯍꯔꯥꯎꯅ ꯇꯔꯥꯝ ꯇꯔꯥꯝ ꯑꯣꯛꯂꯒ ꯍꯥꯏꯔꯛꯄꯣꯏꯔꯦ, ꯌꯦꯡꯕꯤꯌꯨ ꯑꯣꯖꯥ ꯃꯥꯏꯕ, ꯂꯩꯕꯥꯛ ꯑꯁꯤꯒꯤ ꯃꯥꯏꯕ ꯐꯅ ꯌꯥꯝꯅ ꯂꯥꯛꯇꯨꯅ ꯌꯦꯡꯈ꯭ꯔꯕꯅꯤ, ꯀꯔꯤ ꯑꯃꯠꯇ ꯀꯥꯟꯅꯗ꯭ꯔꯦ꯫ ꯑꯩꯒꯤꯗꯤ ꯏꯆꯥ ꯃꯊꯟꯇꯅꯤ, ꯑꯩꯅ ꯃꯥꯕꯨ ꯏꯆꯥꯅꯨꯄꯤ ꯑꯃꯗꯤ ꯏꯆꯥꯅꯨꯄꯥ ꯑꯅꯤꯃꯛ ꯁꯛꯇꯨꯅ ꯌꯣꯛꯆꯔꯛꯄꯅꯤ, ꯃꯥꯅ ꯃꯥꯡꯈ꯭ꯔꯕꯗꯤ ꯅꯤꯡꯊꯧ ꯑꯩꯗꯤ ꯂꯣꯏꯔꯦꯗꯣ, ꯃꯥꯒꯤ ꯊꯋꯥꯏ ꯑꯁꯤ ꯑꯣꯖꯥꯅ ꯑꯃꯨꯛꯇꯗꯤ ꯀꯟꯕꯤꯌꯨꯅꯦ꯫ ꯑꯁꯨꯝꯅ ꯍꯥꯏꯔꯛꯄꯗ ꯂꯥꯌꯦꯡꯕ ꯍꯧꯔꯦꯗꯣ꯫ ꯅꯍꯥ ꯃꯥꯏꯕꯅ ꯃꯥꯏꯕꯒꯤ ꯍꯧꯅꯕꯤ ꯈꯌꯣꯝ ꯂꯥꯛꯄ, ꯆꯕꯥꯟ ꯊꯥꯕꯅꯆꯤꯡꯕ ꯇꯧꯔꯦꯗꯣ꯫ ꯃꯗꯨꯗꯁꯨ ꯑꯅꯥꯕꯁꯤ ꯐꯕ ꯉꯝꯗ꯭ꯔꯦ꯫ ꯃꯥꯏꯕꯅ ꯍꯥꯏꯔꯛꯂꯝꯃꯤ, ꯅꯆꯥ ꯏꯕꯦꯝ ꯑꯁꯤ ꯌꯥꯝꯅ ꯂꯨꯕ ꯑꯅꯥꯕ ꯍꯥꯏꯕꯗꯨ ꯑꯣꯏꯔꯦ, ꯄꯥꯛ ꯐꯧ ꯍꯥꯏꯕ ꯌꯥꯔꯣꯏꯗꯧꯔꯤ꯫ ꯏꯕꯦꯝꯃꯅ ꯃꯤꯅꯝ ꯁꯣꯔꯤ ꯇꯧꯗꯨꯅ ꯃꯤꯒꯤ ꯃꯄꯣꯠ ꯃꯆꯩ ꯈꯔ ꯂꯧꯔꯨꯔ ꯃꯥꯜꯂꯦ, ꯃꯗꯨꯒꯤ ꯂꯪꯖꯔꯨꯕ ꯃꯔꯥꯜ ꯑꯗꯨꯅ ꯃꯔꯝ ꯑꯣꯏꯔꯗꯨꯅ ꯑꯅꯥꯕ ꯑꯁꯤ ꯐꯕ ꯌꯥꯔꯔꯣꯏ꯫ ꯋꯥ ꯑꯁꯤ ꯇꯥꯕꯗ ꯅꯤꯡꯊꯧꯒꯤ ꯃꯆꯥꯅꯨꯄꯤꯗꯨ ꯏꯀꯥꯏꯔꯞ ꯇꯧꯅ ꯃꯥꯅ ꯂꯧꯔꯨꯕ ꯃꯤꯇ꯭ꯔꯪꯒꯤ ꯄꯣꯠꯆꯩꯁꯤꯡ ꯑꯗꯨ ꯂꯣꯏꯅ ꯄꯤꯊꯣꯔꯛꯂꯦꯗꯣ꯫ ꯃꯗꯨ ꯐꯪꯂꯕ ꯃꯇꯨꯡꯗ ꯃꯥꯏꯕ ꯁꯥꯔꯤꯕ ꯅꯍꯥ ꯑꯗꯨꯅ ꯃꯃꯜ ꯌꯥꯝꯂꯕ ꯍꯤꯗꯥꯛꯀꯤ ꯃꯑꯣꯡꯗ ꯍꯩꯕꯤ ꯑꯀꯪꯕ ꯈꯔ ꯄꯨꯊꯣꯛꯇꯨꯅ ꯄꯤꯖꯔꯦꯗꯣ꯫ ꯃꯗꯨ ꯍꯦꯛ ꯆꯥꯕꯗꯒꯤ ꯅꯤꯡꯊꯧꯒꯤ ꯃꯆꯥꯅꯨꯄꯤꯒꯤ ꯁꯪꯂꯝꯕ ꯃꯅꯥꯇꯣꯟꯗꯨ ꯑꯁꯨꯝ ꯇꯦꯟꯁꯤꯜꯂꯛꯇꯨꯅ ꯍꯥꯟꯅꯒꯤ ꯃꯑꯣꯡ ꯑꯗꯨꯗ ꯀꯥꯏꯗꯅ ꯍꯟꯖꯤꯟꯈ꯭ꯔꯦꯗꯣ꯫ ꯃꯗꯨ ꯎꯕꯗ ꯅꯤꯡꯊꯧ ꯑꯃꯗꯤ ꯑꯉꯝ ꯑꯊꯧ ꯄꯨꯝꯅꯃꯛ ꯍꯔꯥꯎꯅꯈꯤ꯫ ꯑꯗꯨꯕꯨ ꯃꯔꯨꯞ ꯑꯍꯨꯝꯗꯨ ꯅꯤꯡꯊꯧꯒꯤ ꯃꯅꯥ ꯃꯊꯨꯝ ꯑꯃꯠꯇ ꯂꯧꯗꯅ ꯂꯩꯕꯥꯛ ꯀꯣꯏꯕ ꯆꯠꯈꯤ꯫ ꯑꯔꯥꯟꯕ ꯊꯕꯛꯀꯤ ꯃꯍꯩꯗꯤ ꯑꯋꯥꯕ ꯏꯀꯥꯏꯕ ꯅꯪꯕ ꯅꯠꯇꯅ ꯑꯇꯩ ꯀꯔꯤꯁꯨ ꯑꯣꯏꯗꯦ ꯍꯥꯏꯕꯒꯨꯝꯅ ꯅꯤꯡꯊꯧꯒꯤ ꯃꯆꯥꯅꯨꯄꯤꯗꯨ ꯃꯥꯅ ꯇꯧꯔꯨꯕ ꯐꯠꯇꯕ ꯊꯕꯛꯀꯤꯗꯃꯛꯇ ꯑꯋꯥꯕ ꯑꯃꯗꯤ ꯆꯣꯞꯄ ꯅꯪꯈꯤꯕꯣꯏꯔꯦ꯫ ꯂꯣꯏꯁꯤꯜꯂꯛꯄꯗ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯀꯣꯃꯦꯟꯠ, ꯁꯤꯌꯔ ꯑꯃꯗꯤ ꯁꯕꯁꯀ꯭ꯔꯥꯏꯕ ꯇꯧꯁꯤꯟꯕꯤꯔꯝꯃꯨ꯫ ꯃꯈꯥ ꯇꯥꯕ ꯚꯤꯗꯤꯑꯣ ꯁꯦꯝꯕ ꯃꯇꯝꯗ ꯃꯌꯥꯝꯒꯤ ꯑꯄꯥꯝꯕ ꯁꯦꯝꯕ ꯉꯝꯅꯅꯕꯒꯤꯗꯃꯛ ꯃꯁꯤ ꯍꯥꯏꯔꯒ ꯃꯌꯥꯝꯗꯒꯤ ꯀꯥꯏꯅꯅꯕ ꯌꯥꯊꯪ ꯅꯤꯖꯔꯤ꯫